सनाल खुमे होय होय नंगना पामजबदुमक थोकलब नत्रो फरे फरे ननिंग तौजरो इस ओंथोकना नुंगाइरदको आइदि मोय पाबुंग कइदोंगैनो चतसे हाइसिबो गाइखोदा नंबु ता किनु कुइररोय असुमना मतम खरा हौख्रब मतुंग इबेमल अमदि सनाल मखोइगी नौना लाइबे इंखोलदुदा बेमबु पुदुना लाइ बिरमनी अमदि हेनासु मखोइ लाकपो उबदा हराव हराव तौरमे बिरमनी अमदि सनालदि योपाक पाइदुना थबक तौरी हेनागा इबेमलगदि इंसांग नापि थिमिनारि बेमसु ममागी मनाक्ता लाइदी अमा पाइदुना हेनागी मचानुपा खाबगा पुन्ना सानमिनारि बेमदगी खाबना चही खरा हले हेनादी मबुक याम फते बेमदा मुन्ना येंगलगा लैरि बेमगी मंगक्समदा सिरबा सनागी लिक अमदि मनादा यालेबा सनागी जंत्र मयामसे उबदा हेना मम्मी थकत की दुना लैरि हेना ना खले मसीगी मयामसे अइगी चादागा सिरदी मोइगी मचागा अइगी चागा ओंदोंना खेतनानिदको असुमना हेना मागी वखंदा खले हेना बेमबु मिताबा होरकले बेमगी मंगक्ता सिरबा सनागी लिक मागी सोइदुना ओरगने हाइदुना खनख्रे तंजा अदुदा इबेमलना हेनादा हंगे हैमा नंगदी कैदौरे कशु तौदेदा मखोय अमुक थबकतो पुन्ना तौमिनरे असुमना सुम हौखिबना था अनिसु हौजिनख्रे नोंमा हेना मचानुपाबु चाक इनबिरमे इबेमलगा सनालगसु इंखोलेमगा लामे बिरमनीना इथा थाजदना लाकपसिदी करी लेरगे सनालना खुमे इबुंगो नखोइना तैमना इंसांगदो कयाम चाउरगे येंगुजेना खांगबा ngamdadana लाइनी ओ अदुदी चाक चाग हनख्रो इबेमलना खुमे हा चाकती युमदगी चारे इसा तोंबी नंग ननीगा लेरमुको कुइरोय बेमसु खुमे होय ममा वासे अदुन लेवर हेनाना अंगांग अनिदुबु टीवी येंगंदुना थमे बेमदी टीवी येंगेंग तुमथख्रे हेनाना खले मतांग असि नांथोहनबा याद्रे बेमबु फमुंगदा पुसिंदुना तुमले बेमना तुमलिंगे बेमगी मंगक्समदा सिबा लिक अमदि जंत्र काती म पाइरगा चपलका लौथोमे हेना बेमबु हन्ना येंगलमदा प्रपप चेंथोरे हेनाना चेंथोरकपदुदा बिरमनीगा हेक थेंजिने बिरमनीने कैदौरे नंगदे अदुक ताहाना बेमबु सुमलमने तुमख्रेना खाबदो मथंता लेवबुदुदा कैदौरंगनीना चेंथोरकपदा तौरिनी ओ फरे फरे इतेमी होइसु लेवबुनी चादो खरा लोलचो हेना पाखतपै कैबो होय हाइना थोख्रे बिरमनीना करिनोने ngasiसिबो माना तौरिसे असुमना खलगा लेहौरे मासु बिरमनी सनाल खोइगी मनाक्ता लाए ngak wari sanarbu matu henasu cha londunu puthore punna thakmine duga bemasu tum hogoladuna mamagi manakta lai bema thoklapa ubada henadi humang kankre bema mamagi manakta changaktuna phame ibemal isa tombi nangdi nine khoida tum thoklurubo oireko se nasam goloina phare nasam se mama punbige wase aiduna ibemalna bemagi masamdo punsille ibemala haima bema nangi likti karai chatkhra mama aishu khangdiye ngasai mangla khangde aigi khawri dagi kananomna lauthokhibani biramni wadu tabda hena da sajingle biramni di
हेनादा चिंगनादुना येंगले हेनादी करिसु खंगदब सादुना केमता हाइदना तुमिना ले ngayak lerga henan hangle inama ngasa yumdagi lakpadadi sidi sirakpro liktubo hoi sire liktudi magi cha ummada sabikhiba likni aduna likto pemada dum sibani sunglo lok thokte inama adudi kadai ta horajano ibemal na khome khangdene ngasaidani aibu liktudi aiko imana lairingai masukinena sabiramani aduna wakhalse yam nungaite sanalna yarese khallurunu mama amma kok sabiraga lore ta hobo oiramlani adudi biramni aiko ichatnaba tawrge matam sisu thengjalle ningdam thage numinina hekta khangaude biramni na khume hoi tada adudi nong momuk lakpiu chak chara ama punna chaminase wa searga sanha kolbu thindok pothokre biramni thongal lerudune itaima adudi ai muk lai jahorage ibemal hare haima aidi wakhal da manglingai da henada chatlage ga mata hairamtre nang khara hayu ko ai haiba kawrore biramni na khume hoi taima kaisu kaide da sana ko su chatkre biramni sauna thongal dagi changlakbudu ure henana biramni na hare hoi mama nang bmagi likto lawbra hayu henana khume चलोदा कईदबो अइना अदुगुमदो तौजदुइनो अई नंगोंद चिंगने नंग ngасai पाखना चेंथोरकपदो नंग थबा अमता लैते हायबसे अई खंगदबो खलिरो वासे हायदुना बिरमनी हेनाबु फुबाउरे नचिनथिबा खंगनी नंग ngasidi मचानुपा खाबनु मपाबु खामने बिरमनी हेनाबु फुबुदि लेपते ngayak furubugi matung henadagi liktuga jandarduga makhada tare biramni ngakna makhada ying adugare nang ngasai di nang tawde aidane kaigino nangna nabukchel asu yamna phatribase mina khadorakpaga nangna tawthorakpaga yam khene wa saiduna ngangle henasu makhong makut khangdana फुबदुदा फनायाम दि सोकले बिरमनी न अमुकसु साउनिंगदना फुगे तबुदा मोय पाबुंग अई लाले अई तबररोय अई बुंग तंगाकपियु अई सोयखरे बिरमनी हेनाना दुमना हायरकपदुदा सावबदि खरा फरे अदुगायरे अई हेंगमक पोसिंगसे थिलुगनी मतुंगदा नंगना सुमायना तोरमलबदि नंग हातकदबनी वासेम लगा इमुंग साउना चंख्र हेनादी कपतुन लेहौरे नुमितुदगी हेना इवेमल खोगी इमुंगबु सिंगनदुना मथमोयदे लैख्र बिरमनी नोंगालगा सनाल खोयदे लाई सनाल मचाबु लाइक तामे बिरमनी उबदा हाइमा अयुक्सिदा करी लेरगे नंगबो बिरमनी न खुमे तादा कैसु थोइदोकपदि लैतेदा थबक अमा चल्लुबनी लंबी थोएना चंगकपनी सनाहलना हई मम्मा चादो अमा हेलो बिरमनी लाई सनालगा बिरमनीगा वारी सादुना फमने इवेमल चा पुथोगा पुन्ना थकमिनरे इवेमल हाइरे अयुक्सिदा करी लेरगे नंगबो बिरमनी इतैमा अई वामता सेंथोकसिगा हाइदुना मफम सिदा लाक्लिबनी कईबुनोने नंगना हाइरिसिबो नंगना हाइगदौदो अदुम हायु कईगी कोइरिनो बिरमनीना खुमी इतैमा वासे हाइदबदि यात्र अदो इकाइबना हाइबा ngamtre
ꯁꯅꯥꯜꯅ ꯍꯦꯔꯥ ꯕꯤꯔꯝꯅꯤ ꯑꯁꯨꯛ ꯀꯨꯏꯅ ꯇꯤꯟꯅꯔꯛꯂꯕ ꯂꯣꯏꯅꯔꯛꯂꯕꯁꯤꯗ ꯀꯩꯒꯤ ꯀꯥꯏꯗꯣꯏꯅꯣ ꯋꯥ ꯂꯣꯠꯀꯅꯨ ꯗꯣꯡ ꯗꯣꯡ ꯍꯥꯏꯌꯨꯅꯦ ꯅꯪꯕꯣ ꯕꯤꯔꯝꯅꯤ ꯅꯥꯏꯔꯦ ꯏꯇꯩꯃ ꯇꯥꯗ ꯂꯥꯟꯅꯗꯤ ꯈꯟꯕꯤꯒꯅꯨꯀꯣ ꯑꯩꯁꯨ ꯈꯪꯉꯤ ꯏꯇꯩꯃꯒ ꯇꯥꯗꯒ ꯄꯨꯛꯆꯦꯜ ꯌꯥꯝ ꯆꯥꯎꯋꯦ ꯍꯥꯏꯕ ꯑꯗꯨꯕꯨ ꯏꯇꯩꯃ ꯈꯣꯏꯅ ꯈꯟꯕꯒ ꯑꯩꯈꯣꯏꯅ ꯈꯟꯕꯒ ꯑꯁꯨꯛꯀꯤ ꯃꯇꯤꯛ ꯈꯦꯠꯅꯔꯝꯂꯦ ꯍꯨꯏꯅꯥꯎ ꯃꯆꯥ ꯆꯥꯎꯅꯕ ꯌꯣꯛꯂꯒ ꯂꯩꯇꯣꯜ ꯂꯩꯑꯦ ꯍꯥꯏꯕꯗꯣ ꯊꯣꯛꯂꯒꯗ꯭ꯔꯥ ꯈꯪꯗꯦ ꯁꯅꯥꯜꯅ ꯌꯥꯔꯦ ꯑꯃꯨꯛ ꯀꯣꯏꯊꯣꯛꯇꯨꯅ ꯂꯩꯔꯤꯅꯦ ꯍꯥꯏꯔꯨꯅꯦ ꯇꯥꯅꯤꯡꯉꯤꯅꯦ ꯅꯪꯕꯣ ꯑꯩꯗꯤ ꯃꯤꯅ ꯋꯥ ꯍꯥꯏꯅꯤ ꯍꯥꯏꯔꯒ ꯍꯌꯦꯡ ꯍꯥꯏꯒꯦ ꯍꯥꯏꯔꯝꯂꯒ ꯆꯠꯈꯤꯕꯗꯣ ꯑꯩꯗꯤ ꯅꯣꯡꯉꯥꯟꯕ ꯉꯥꯏꯕꯗ ꯌꯥꯝ ꯋꯥꯏ ꯈꯪꯅꯤꯡꯕꯅ ꯕꯤꯔꯝꯅꯤ ꯇꯞꯅ ꯍꯥꯏꯔꯦ ꯏꯇꯩꯃ ꯅꯍꯥꯟ ꯏꯆꯥꯕꯦꯝꯃꯒꯤ ꯂꯤꯛ ꯃꯥꯡꯉꯦ ꯍꯥꯏꯕꯗꯣ ꯇꯥꯍꯧꯕ ꯅꯠꯇꯦ ꯑꯩꯒꯤ ꯅꯨꯄꯤ ꯍꯦꯅꯥꯅ ꯂꯧꯕ ꯑꯣꯏꯔꯝꯃꯦ ꯑꯩ ꯋꯥꯁꯦ ꯍꯥꯏꯒꯦꯗꯨꯅ ꯂꯥꯛꯂꯤꯕꯅꯤ ꯂꯥꯟꯅꯗꯤ ꯈꯟꯕꯤꯒꯅꯨꯀꯣ ꯅꯅꯥꯎ ꯈꯨꯔꯨꯝꯗꯨꯅ ꯍꯥꯏꯖꯔꯤ ꯅꯅꯥꯎꯁꯨ ꯑꯁꯨꯝꯅ ꯃꯥꯅ ꯄꯨꯛꯆꯦꯜ ꯄꯤꯛꯂꯝꯒꯅꯤ ꯊꯥꯖꯔꯨꯗꯕꯅꯤ ꯃꯥꯅ ꯂꯥꯟꯈꯤꯕ ꯌꯥꯎꯔꯕꯁꯨ ꯏꯇꯩꯃꯒ ꯇꯥꯗꯒꯅ ꯑꯝꯇ ꯉꯥꯛꯄꯤꯌꯨ ꯃꯥꯒꯤ ꯃꯍꯨꯠ ꯁꯤꯟꯗꯨꯅ ꯑꯩꯅ ꯍꯥꯏꯖꯔꯤ ꯑꯁꯤ ꯍꯥꯏꯗꯨꯅ ꯕꯤꯔꯝꯅꯤ ꯃꯈꯨꯠ ꯂꯣꯟꯅꯗꯨꯅ ꯍꯥꯏꯖꯔꯤ ꯁꯅꯥꯜꯅ ꯏꯍꯦ ꯕꯤꯔꯝꯅꯤ ꯌꯥꯝ ꯅꯨꯡꯉꯥꯏꯔꯦ ꯃꯤ ꯈꯨꯗꯤꯡ ꯁꯣꯏꯗꯕ ꯂꯥꯟꯗꯕ ꯉꯝꯕ ꯅꯠꯇꯦ ꯑꯗꯨꯕꯨ ꯅꯈꯣꯏꯒꯤ ꯑꯁꯣꯏꯕ ꯈꯪꯂꯛꯇꯨꯅ ꯅꯈꯣꯏꯅ ꯂꯥꯜꯂꯦ ꯍꯥꯏꯕꯁꯤꯅ ꯍꯦꯟꯅ ꯍꯔꯥꯎꯋꯦ ꯑꯩꯈꯣꯏꯗꯤ ꯏꯕꯦꯃꯜꯅ ꯁ꯭ꯋꯥꯏꯔꯦ ꯍꯦꯅꯥꯁꯨ ꯄꯨꯕꯤꯔꯛꯎ ꯌꯥꯗ꯭ꯔꯣ ꯏꯀꯥꯏꯔꯝꯃꯅꯤꯅꯦ ꯑꯩꯈꯣꯏ ꯀꯔꯤꯁꯨ ꯍꯥꯏꯍꯧꯗꯦ ꯑꯩꯈꯣꯏꯅ ꯂꯥꯟꯅ ꯀꯩꯁꯨ ꯂꯧꯗꯦ ꯍꯥꯏꯗꯨꯅ ꯇꯝꯃꯨꯀꯣ ꯕꯤꯔꯝꯅꯤ ꯁꯅꯥꯗꯣ ꯏꯕꯦꯃꯜꯗ ꯄꯤ ꯏꯕꯦꯃꯜ ꯁꯅꯥꯗꯣ ꯂꯧꯔꯒ ꯑꯁꯨꯝꯅ ꯍꯥꯏꯔꯦ ꯁꯅꯥꯁꯦ ꯊꯥꯏꯅ ꯃꯕꯣꯛꯅ ꯃꯁꯨꯒꯤꯅꯤ ꯍꯥꯏꯗꯨꯅ ꯊꯝꯖꯔꯝꯕꯅꯤ ꯑꯗꯨꯅ ꯅꯨꯡꯉꯥꯏꯇ꯭ꯔꯗꯨꯅ ꯇꯧꯕꯅꯤ ꯄꯩꯁꯥ ꯄꯥꯝꯃꯨꯕꯒꯤ ꯋꯥ ꯅꯠꯇꯦ ꯅꯪꯃꯨꯛ ꯄꯨꯛꯆꯦꯜ ꯁꯦꯡꯕ ꯊꯦꯡꯅꯕꯁꯦ ꯑꯩꯈꯣꯏꯗꯤ ꯆꯥꯎꯊꯣꯛꯆꯅꯤꯡꯉꯥꯏꯅꯤ ꯑꯩꯈꯣꯏꯗꯤ ꯊꯥꯒꯠꯂꯤ ꯏꯅꯥꯎꯒꯤ ꯄꯨꯛꯆꯦꯜꯁꯦ ꯐꯔꯦ ꯏꯇꯩꯃ ꯑꯩ ꯑꯃꯨꯛ ꯆꯠꯅꯕ ꯇꯧꯔꯒꯦ ꯋꯥꯁꯦ ꯍꯥꯏꯗꯨꯅ ꯕꯤꯔꯝꯅꯤ ꯃꯃꯥꯏ ꯉꯥꯡꯁꯪ ꯉꯥꯡꯅ ꯍꯣꯏ ꯃꯥꯏ ꯑꯃꯠꯇ ꯍꯥꯏꯔꯝꯗꯅ ꯒꯦꯠ ꯇꯝꯅ ꯊꯣꯛꯈ꯭ꯔꯦ ꯁꯅꯥꯜꯒ ꯏꯕꯦꯃꯜꯒꯁꯨ ꯕꯤꯔꯝꯅꯤꯕꯨ ꯅꯨꯡꯉꯥꯏꯇꯅ ꯌꯦꯡꯗꯨꯅ ꯂꯩꯍꯧꯏ ꯏꯕꯦꯃꯜꯅ ꯍꯥꯏꯔꯦ ꯕꯤꯔꯝꯅꯤꯁꯦ ꯃꯊꯃꯣꯏ ꯌꯥꯝꯅ ꯁꯦꯡꯉꯤ ꯃꯥꯒꯤ ꯅꯨꯄꯤꯅ ꯐꯅ ꯐꯠꯇꯕ ꯇꯧꯔꯁꯨ ꯃꯥꯅ ꯃꯥꯒꯤ ꯅꯨꯄꯤꯒꯤ ꯃꯤꯆꯪ ꯆꯪꯗꯅ ꯃꯊꯃꯣꯏ ꯁꯦꯡꯕꯁꯦ ꯎꯕꯗ ꯑꯩ ꯌꯥꯝ ꯄꯦꯜꯂꯦ ꯃꯣꯏ ꯄꯥꯕꯨꯡ ꯍꯣꯏꯅꯦ ꯑꯩꯁꯨꯅꯤꯅꯦ ꯃꯥꯗꯤ ꯍꯥꯟꯅꯗꯒꯤ ꯍꯧꯅꯁꯨ ꯑꯩꯅ ꯌꯥꯝ ꯊꯥꯖꯕ ꯃꯤꯁꯛꯅꯤ ꯃꯥꯒꯤ ꯄꯨꯛꯆꯦꯜ ꯁꯦꯡꯕꯁꯤꯗ ꯑꯩꯅ ꯃꯥꯕꯨ ꯑꯩꯒꯤ ꯄꯨꯝꯅꯃꯛꯁꯦ ꯁꯤꯟꯅꯒꯦ ꯍꯥꯏꯗꯨꯅ ꯈꯜꯂꯤ ꯀꯩꯗꯧꯔꯨꯅꯤ ꯍꯧꯖꯤꯛꯀꯥꯟꯒꯤ ꯃꯤꯁꯤꯡꯁꯦ ꯊꯥꯖꯕ ꯌꯥꯕ ꯑꯃꯠꯇꯁꯨ ꯂꯩꯇ꯭ꯔꯦ ꯍꯨꯔꯥꯟꯕ ꯉꯥꯛꯇ ꯑꯣꯏꯅ ꯇꯧꯔꯗꯅ ꯑꯗꯨꯅ ꯑꯩꯅ ꯁꯤꯅ ꯐꯔꯦ ꯍꯥꯏꯗꯨꯅ ꯈꯜꯂꯕꯅꯤ ꯏꯕꯦꯃꯜꯁꯨ ꯈꯨꯝꯃꯦ ꯍꯣꯏꯗ ꯑꯗꯨꯅ ꯐꯔꯦ ꯑꯩꯁꯨ ꯃꯗꯨ ꯌꯥꯅꯤꯡꯉꯤ ꯃꯈꯣꯏ ꯑꯅꯤ ꯑꯁꯨꯝꯅ ꯋꯥ ꯇꯥꯟꯅꯔꯤ ꯃꯇꯝꯒꯤ ꯈꯣꯡꯆꯠꯇꯤ ꯀꯅꯥꯅꯁꯨ ꯈꯥꯝꯕ ꯉꯝꯗꯦ ꯅꯣꯡꯃ ꯅꯣꯡꯃ ꯑꯁꯨꯝ ꯍꯧꯈꯤꯕꯅ ꯕꯦꯝꯃ ꯍꯧꯖꯤꯛ ꯆꯍꯤ 11 ꯁꯨꯔꯛꯂꯦ ꯍꯦꯅꯥ ꯅꯨꯄꯥ ꯑꯃꯗ ꯐꯣꯟ ꯇꯧꯗꯨꯅ ꯋꯥꯔꯤ ꯁꯥꯟꯅꯔꯤ ꯍꯦꯅꯥꯅ ꯍꯥꯏꯔꯦ ꯏꯕꯨꯡꯉꯣ ꯑꯩꯅ ꯍꯥꯏꯕ ꯊꯕꯛꯇꯨ ꯄꯥꯡꯊꯣꯛꯎ ꯏꯇꯩꯃꯅ ꯅꯈꯣꯏꯒꯤ ꯈꯪꯅ ꯇꯧꯔꯛꯀꯅꯤ ꯅꯨꯄꯥꯗꯨꯅ ꯈꯨꯝꯃꯦ ꯑꯗꯨ ꯏꯇꯩꯃ ꯇꯧꯒꯗꯧꯔꯤꯕ ꯊꯕꯛꯁꯦ ꯍꯥꯠꯄ ꯇꯨꯞꯄꯒꯤ ꯊꯕꯛꯅꯤꯅ ꯄꯩꯁꯥꯗꯤ ꯈꯔ ꯌꯥꯝꯃꯟꯅꯤꯡꯉꯤ ꯍꯣꯏꯗ ꯊꯕꯛꯇꯨꯗ ꯃꯥꯏ ꯄꯥꯛꯑꯣ ꯑꯩ ꯇꯧꯔꯛꯀꯦꯗ ꯑꯗꯨꯒꯤꯗꯤ ꯐꯔꯦ ꯑꯩ ꯑꯊꯨꯕꯗ ꯄꯥꯎꯗꯣ ꯍꯥꯏꯔꯛꯂꯒꯦ ꯊꯝꯃꯦꯀꯣ ꯐꯣꯟꯁꯦ ꯋꯥꯁꯦ ꯍꯥꯏꯗꯨꯅ ꯕꯤꯔꯝꯅꯤ ꯂꯥꯛꯇ꯭ꯔꯤꯉꯩꯗ ꯐꯣꯟ ꯑꯗꯨ ꯊꯝꯈ꯭ꯔꯦ ꯕꯤꯔꯝꯅꯤꯁꯨ ꯍꯜꯂꯛꯑꯦ ꯍꯦꯅꯥ ꯕꯤꯔꯝꯅꯤ ꯎꯕꯗ ꯍꯔꯥꯎꯅ ꯊꯣꯛꯂꯛꯑꯦ ꯑꯗꯨꯒ ꯍꯥꯏꯔꯦ ꯃꯣꯏ ꯄꯥꯕꯨꯡ ꯗꯦꯜꯂꯤꯗ ꯆꯠꯀꯅꯤ ꯍꯥꯏꯕꯗꯨꯕꯨ ꯀꯔꯝ ꯀꯥꯟꯗꯅꯣ ꯀꯨꯏꯗ꯭ꯔꯦ ꯍꯞꯇꯥ ꯑꯃ ꯂꯩꯔꯒ ꯁꯣꯏꯗꯅ ꯆꯠꯂꯅꯤ ꯑꯗꯨꯗꯤ ꯅꯨꯃꯤꯠ ꯀꯌꯥꯅꯤꯃꯨꯛ ꯂꯩꯗꯣꯏꯅꯣ ꯍꯞꯇꯥ ꯑꯃꯗꯤ ꯂꯩꯔꯅꯤ ꯍꯦꯅꯥꯅ ꯈꯨꯝꯃꯤ ꯏꯁ ꯅꯊꯟꯗ ꯆꯠꯇꯣꯏꯅꯤꯅ ꯈꯔ ꯆꯦꯛꯁꯤꯜꯂꯨꯀꯣ ꯃꯇꯝ ꯐꯠꯇꯕꯁꯤꯗ ꯑꯩꯉꯣꯟꯗꯕꯨ ꯀꯅꯥꯅ ꯀꯩꯗꯧꯅꯤ ꯍꯥꯏꯒꯦꯅꯦ
ꯑꯩꯅ ꯃꯤꯉꯣꯟꯗ ꯅꯣꯡꯃꯗ ꯐꯠꯇꯕ ꯊꯕꯛ ꯑꯃꯠꯇꯁꯨ ꯇꯧꯈꯤꯕ ꯂꯩꯇ꯭ꯔꯤ ꯑꯗꯨꯅ ꯑꯩ ꯀꯔꯤꯝꯇ ꯆꯤꯡꯅꯗꯦꯗ ꯍꯦꯅꯥꯅ ꯑꯗꯨ ꯑꯣꯏꯔꯁꯨ ꯆꯦꯛꯁꯤꯟꯗꯕ ꯌꯥꯕ꯭ꯔꯣ ꯍꯧꯖꯤꯛꯀꯥꯟꯒꯤ ꯃꯇꯝꯁꯤꯗꯕꯣ ꯕꯤꯔꯝꯅꯤꯅ ꯈꯨꯝꯃꯦ ꯍꯣꯏꯗ ꯍꯣꯏꯗ ꯅꯪꯅ ꯉꯥꯡꯗꯨꯅ ꯑꯗꯨꯝ ꯂꯩꯍꯧꯔꯣꯀꯣ ꯑꯩ ꯄꯣꯊꯥꯔꯨꯈꯤꯒꯦ ꯊꯕꯛ ꯍꯦꯛ ꯍꯜꯂꯛꯄꯒ ꯆꯒꯠ ꯆꯒꯠ ꯉꯥꯡꯕꯗꯣ ꯑꯩ ꯇꯥꯅꯤꯡꯗꯦ ꯌꯥꯝꯅ ꯋꯥꯁꯦ ꯍꯥꯏꯔꯝꯂꯒ ꯕꯤꯔꯝꯅꯤ ꯏꯃꯨꯡꯗ ꯆꯪꯈ꯭ꯔꯦ ꯍꯦꯅꯥ ꯑꯁꯨꯝꯅ ꯁꯣꯜꯍꯧꯏ ꯅꯪꯗꯤ ꯀꯔꯤꯝꯇ ꯈꯪꯂꯣꯏ ꯑꯩꯅ ꯇꯧꯔꯤꯁꯦ ꯑꯩꯈꯣꯏ ꯑꯅꯤꯒꯤ ꯇꯨꯡꯒꯤ ꯅꯨꯡꯉꯥꯏꯅꯕꯅꯤ ꯍꯥꯏꯕꯗꯤ ꯅꯪꯗꯤ ꯀꯔꯤꯝꯇ ꯈꯪꯂꯣꯏꯕ ꯑꯄꯪꯅꯤꯅ ꯑꯗꯨꯕꯨ ꯑꯩꯅ ꯇꯧꯗꯣꯏꯕ ꯊꯕꯛꯁꯦ ꯃꯥ ꯈꯪꯍꯟꯕꯗꯤ ꯌꯥꯗꯦ ꯃꯥꯅ ꯈꯪꯂꯕꯗꯤ ꯑꯩ ꯂꯣꯏꯔꯦꯗꯅ ꯑꯗꯨꯅ ꯌꯥꯝ ꯁꯤꯡꯅ ꯊꯕꯛꯁꯦ ꯄꯥꯡꯊꯣꯛꯄ ꯇꯥꯏ ꯍꯦꯅꯥ ꯍꯔꯥꯎꯕ ꯅꯨꯡꯉꯥꯏꯕ ꯃꯤꯅꯣꯛ ꯑꯃ ꯃꯥꯏꯊꯣꯡꯗ ꯅꯣꯛꯏ ꯂꯩꯔꯤꯕ ꯂꯟ ꯊꯨꯝ ꯄꯨꯝꯕ ꯃꯥꯒꯤ ꯃꯈꯨꯠꯇ ꯂꯣꯏꯅ ꯂꯩꯔꯅꯤ ꯈꯟꯕꯗ ꯍꯔꯥꯎꯕꯅ ꯑꯃꯨꯛ ꯇꯣꯏꯕ ꯂꯣꯏꯔꯦ ꯋꯥꯔꯤꯁꯤꯒꯤ ꯃꯔꯤꯁꯨꯕ ꯏꯄꯤꯁꯣꯗ ꯃꯇꯥꯡ ꯑꯁꯤꯗ ꯂꯣꯏꯁꯤꯟꯖꯔꯦ ꯋꯥꯔꯤꯁꯤꯕꯨ ꯇꯥꯕꯤꯔꯤꯕ ꯈꯨꯗꯤꯡꯃꯛꯅ ꯂꯥꯏꯛ ꯑꯃꯗꯤ ꯀꯃꯦꯟ ꯇꯧꯕ ꯀꯥꯎꯕꯤꯒꯅꯨ ꯂꯣꯏꯅꯅ ꯆꯦꯅꯦꯜ ꯑꯁꯤꯕꯨ ꯁꯄꯣꯔꯠ ꯇꯧꯕꯤꯕ ꯅꯨꯡꯁꯤꯕꯤꯕ ꯑꯣꯏꯅ ꯁꯕꯁꯀ꯭ꯔꯥꯏꯕ ꯇꯧꯕꯤꯔꯝꯃꯨ ꯃꯌꯥꯝꯕꯨ ꯈꯨꯔꯨꯝꯖꯔꯤ